ꯄꯨꯂꯤꯁ ꯑꯣꯏꯕꯁꯨ ꯌꯥꯎꯔꯤ, ꯍꯣꯝ ꯒꯥꯔꯗ ꯑꯣꯏꯕꯁꯨ ꯌꯥꯎꯔꯤ, ꯑꯩꯈꯣꯏꯒꯤ ꯏꯆꯦꯜ ꯑꯃꯁꯨ ꯌꯥꯎꯔꯤ꯫ ꯅꯈꯣꯏꯒꯤꯁꯨ ꯖꯤꯝꯃꯦꯗꯥꯔꯤ ꯂꯤꯆꯩ ꯄꯥꯏꯕꯗꯨꯇ ꯅꯠꯇꯦ꯫ ꯂꯤꯆꯩ ꯄꯥꯏꯔꯒ ꯅꯈꯣꯏꯅ ꯐꯥꯔꯤ ꯃꯤꯗꯨ, ꯑꯗꯨꯁꯨ, "ꯍꯦ, ꯅꯪ ꯅꯃꯥꯖ ꯁꯣꯟꯕ꯭ꯔꯥ?" "ꯁꯣꯟꯗꯦ꯫" "ꯍꯦ, ꯀꯩꯗꯧꯉꯩꯗꯩ ꯁꯣꯟꯕ ꯍꯧꯗꯧꯔꯤ?" ꯁꯤ ꯅꯈꯣꯏꯁꯨ ꯍꯥꯏꯕ ꯌꯥꯏ, ꯁꯤ ꯗꯥꯋꯠ ꯑꯃꯅꯦ, ꯅꯃꯥꯖ ꯁꯣꯜꯂꯨ꯫ ꯅꯪꯅ ꯑꯩꯈꯣꯏ ꯈꯨꯠꯇ ꯂꯥꯛꯏꯁꯤ, ꯅꯔꯥꯜ ꯑꯃ ꯂꯩꯗꯅ ꯀꯦꯁ ꯊꯥꯡꯒꯠꯂꯛꯏꯁꯤ, ꯃꯁꯤ ꯅꯪꯒꯤ ꯄꯔꯈꯥ ꯑꯆꯧꯕ ꯑꯃꯅꯤ꯫ ꯅꯪ ꯅꯃꯥꯖ ꯁꯣꯜꯂꯝꯃꯣꯏ, ꯑꯜꯂꯥꯍꯒꯤ ꯍꯨꯀꯨꯝ ꯏꯜꯂꯝꯃꯣꯏ, ꯀꯩꯅꯣꯝ ꯑꯁꯣꯏꯕ ꯑꯃ ꯂꯩꯔꯝꯕꯅꯦ, ꯑꯗꯨꯗꯒꯤ ꯁꯤꯒꯤ ꯑꯖꯥꯕꯁꯤ ꯂꯥꯛꯏꯅꯦ꯫ ꯑꯗꯨ ꯅꯪ ꯍꯧꯖꯤꯛ ꯅꯃꯥꯖ ꯁꯣꯜꯂꯗ꯭ꯔꯥ? ꯇꯁꯀꯤꯜ ꯇꯧ꯫ ꯍꯖꯔꯠ ꯃꯨꯐꯇꯤ ꯑꯥꯖꯝ ꯔꯍꯃꯇꯨꯜꯂꯥꯍꯤ ꯑꯂꯩꯍꯤꯒꯤ ꯃꯜꯐꯨꯖꯥꯠꯇ ꯊꯧꯗꯣꯛ ꯑꯃ ꯌꯥꯎꯔꯤꯌꯦ꯫ ꯃꯦꯋꯥꯠꯀꯤ ꯃꯤꯁꯤꯡ ꯌꯥꯝ ꯑꯣꯛꯉꯝꯗꯦꯗꯅ, ꯃꯨꯁꯜꯃꯥꯟꯁꯤ ꯃꯤꯡꯇꯒꯤꯅꯦ ꯃꯣꯏ ꯑꯣꯏꯔꯝꯃꯤꯁꯤ꯫ ꯑꯗꯨꯗ ꯖꯃꯥꯠꯀꯤ ꯊꯕꯛꯁꯤ ꯈꯔ ꯍꯧꯒꯠꯂꯛꯇꯅ, ꯖꯃꯥꯠꯇ ꯄꯨꯊꯣꯛꯎꯕ ꯊꯣꯛꯎꯕ ꯃꯤꯁꯤꯅ ꯐꯖ ꯐꯖꯅ ꯑꯃꯜ ꯏꯕꯥꯗꯠꯁꯤ ꯇꯧꯔꯒ ꯂꯥꯛꯄ, ꯍꯨꯔꯥꯟꯕ ꯑꯣꯏꯔꯝꯃꯁꯨ ꯍꯨꯔꯥꯟꯕ ꯇꯣꯛꯈ꯭ꯔꯦ, ꯌꯨ ꯊꯛꯄ ꯑꯣꯏꯔꯝꯃꯁꯨ ꯌꯨ ꯊꯛꯄ ꯇꯣꯛꯈ꯭ꯔꯦ, ꯁꯨꯃꯥꯏꯅ ꯀꯥꯟꯅꯩ, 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 ꯖꯃꯥꯠ ꯆꯠꯄꯁꯦ ꯑꯗꯨꯝ ꯀꯟꯅ ꯇꯧꯈꯠꯂꯛꯄꯁꯦ꯫ ꯃꯁꯤꯒꯤ ꯇꯥꯟꯖꯥꯁꯤꯗ ꯃꯦꯋꯥꯠꯀꯤ ꯃꯨꯁꯜꯃꯥꯟ ꯍꯨꯔꯥꯟꯕ ꯑꯃ, ꯍꯤꯟꯗꯨ ꯀꯣꯟꯁꯇꯦꯕꯜ ꯍꯥꯏꯕ꯭ꯔꯥ ꯀꯩꯅꯣ ꯑꯃꯅ, ꯄꯨꯂꯤꯁ ꯑꯃꯅ ꯐꯥꯔꯒ ꯐꯨꯗꯅ ꯂꯩꯔꯝꯃꯦ꯫ ꯐꯨꯕꯁꯤꯗ ꯀꯔꯤ ꯍꯥꯏ, "ꯅꯪ ꯆꯤꯜꯂꯥ ꯊꯣꯛꯇ꯭ꯔꯥ ꯍꯥꯏꯌꯨ, ꯆꯤꯜꯂꯥ ꯊꯣꯛꯇ꯭ꯔꯥ ꯍꯥꯏꯌꯨ", ꯐꯨꯔ ꯐꯨꯔꯒ ꯆꯤꯜꯂꯥꯒꯤ ꯇꯁꯀꯤꯜ ꯇꯧꯔꯝꯃꯦ ꯍꯤꯟꯗꯨꯗꯨꯅ꯫ ꯑꯗꯨꯗ ꯃꯨꯐꯇꯤ ꯁꯥꯍꯕꯅ ꯏꯔꯤ, ꯍꯤꯟꯗꯨ ꯄꯨꯂꯤꯁꯇꯨꯗ ꯍꯪꯉꯦꯌꯦ ꯃꯨꯐꯇꯤ ꯁꯥꯍꯕꯁꯤꯅ, "ꯚꯥꯏ, ꯅꯪꯗꯤ ꯍꯤꯟꯗꯨꯅꯤ, ꯆꯤꯜꯂꯥꯁꯤꯕꯨ ꯅꯪ ꯈꯪꯕ꯭ꯔꯥ?" ꯁꯤꯅꯦ꯫ "ꯑꯦ, ꯆꯤꯜꯂꯥ ꯍꯥꯏꯕꯁꯤ ꯅꯈꯣꯏ ꯃꯨꯁꯜꯃꯥꯟꯁꯤꯡꯒꯤ ꯅꯤꯐꯨꯅꯤ ꯊꯣꯛꯄꯅꯤ, ꯑꯩ ꯈꯪꯉꯦ꯫ ꯈꯪꯉꯤꯁꯤ ꯀꯩꯅꯣ ꯍꯥꯏꯕ ꯀꯥꯟꯗ ꯑꯩꯈꯣꯏꯅ ꯂꯥꯛꯅꯕ ꯉꯝꯗ꯭ꯔꯕ ꯍꯨꯔꯥꯟꯕ ꯃꯤ ꯍꯥꯠꯄ ꯃꯌꯥꯝꯁꯦ ꯆꯤꯜꯂꯥ ꯊꯣꯛ ꯊꯣꯛꯅ ꯂꯣꯏꯅ ꯐꯈ꯭ꯔꯦ, ꯑꯩꯈꯣꯏ ꯁꯥꯟꯇꯤ ꯐꯪꯉꯦ꯫ ꯑꯗꯨꯅ ꯆꯤꯜꯂꯥ ꯍꯥꯏꯕꯁꯤ ꯀꯥꯟꯅꯕꯅꯦ, ꯑꯩ ꯈꯪꯉꯦ꯫ ꯁꯤꯒꯤ ꯕꯗꯃꯥꯁꯁꯦ ꯑꯩꯅ ꯍꯧꯖꯤꯛ ꯐꯨꯔꯤꯁꯦ, ꯁꯤꯒꯤ ꯍꯨꯔꯥꯟꯕꯁꯤ ꯀꯌꯥꯔꯛ ꯐꯥꯔꯦ, ꯀꯌꯥꯔꯛ ꯊꯥꯗꯣꯛꯈ꯭ꯔꯦ, ꯀꯌꯥꯔꯛ ꯐꯥꯔꯦ, ꯀꯌꯥꯔꯛ ꯊꯥꯗꯣꯛꯈ꯭ꯔꯦ, ꯑꯃꯨꯛꯀ ꯇꯨꯝ ꯍꯨꯔꯥꯟꯕ, ꯑꯃꯨꯛꯀ ꯇꯨꯝ ꯖꯦꯜꯗ ꯂꯥꯛꯄ꯫ ꯑꯗꯨꯅ ꯑꯩꯈꯣꯏꯁꯨ ꯉꯝꯗ꯭ꯔꯦ, ꯃꯥꯕꯨ ꯍꯥꯠꯇꯣꯛꯎꯕꯁꯨ ꯌꯥꯕ ꯅꯠꯇꯦꯗꯣ꯫ ꯑꯗꯨꯅ ꯑꯩꯈꯣꯏ ꯃꯥꯕꯨ ꯂꯥꯛꯅ ꯉꯝꯗ꯭ꯔꯦ, ꯑꯗꯨ ꯃꯉꯣꯟꯗ ꯁꯥꯟꯇꯤ ꯐꯪꯅꯕ ꯆꯤꯜꯂꯥ ꯆꯠꯅ ꯐꯨꯔꯤꯕꯁꯤꯅꯦ꯫" ꯑꯗꯣ ꯄꯨꯂꯤꯁ ꯁꯤꯐꯥꯏ ꯅꯈꯣꯏꯁꯨ ꯅꯈꯣꯏꯒꯤ ꯗꯤꯄꯥꯔꯠꯃꯦꯟꯒꯤ ꯗ꯭ꯌꯨꯇꯤꯒꯤ ꯊꯕꯛꯇꯨ ꯇꯧꯅ ꯇꯧꯅ ꯃꯨꯁꯜꯃꯥꯟ ꯚꯥꯏꯁꯤꯡꯗꯨꯗꯤ ꯅꯃꯥꯖ ꯁꯣꯜꯍꯟꯅꯕ ꯍꯥꯏꯌꯨ, ꯖꯃꯥꯠ ꯆꯠꯍꯟꯅꯕ ꯍꯥꯏꯌꯨ, ꯑꯣꯔ ꯍꯨꯔꯥꯟ ꯆꯤꯟꯊꯤ ꯇꯧꯗꯅꯕ ꯍꯥꯏꯌꯨ, ꯑꯗꯨꯁꯨ ꯅꯈꯣꯏꯒꯤ ꯇꯕ꯭ꯂꯤꯛ ꯑꯃꯅꯦ꯫ ꯇꯣ ꯁꯨꯃꯥꯏꯅ ꯗꯣꯁꯇꯣ, ꯑꯣꯖꯥꯅꯤ, ꯑꯣꯖꯥꯗꯨꯁꯨ ꯁꯥꯇ꯭ꯔ ꯃꯌꯥꯝꯗ ꯇꯥꯛꯄꯤ ꯇꯝꯕꯤꯔꯤ, ꯁ꯭ꯀꯨꯜꯒꯤ ꯂꯥꯏꯔꯤꯛ ꯃꯌꯥꯝ ꯇꯝꯕꯤꯔꯤ, ꯑꯗꯨꯒ ꯂꯣꯏꯅꯅ ꯗꯤꯟꯒꯤ ꯋꯥꯍꯩ ꯑꯃꯃꯝꯇꯁꯨ ꯅꯣꯡꯃ ꯇꯝꯕꯤꯌꯦꯕ꯫ ꯏꯆꯥ ꯁꯥ ꯍꯦꯛ ꯎꯅꯕ ꯀꯥꯟꯗ ꯅꯈꯣꯏ ꯁꯂꯥꯝ ꯇꯧꯀꯣ, ꯃꯨꯁꯜꯃꯥꯟ ꯑꯃ ꯎꯔꯗꯤ ꯁꯂꯥꯝ ꯇꯧ꯫ ꯁꯂꯥꯝ ꯇꯧꯕꯁꯦ ꯑꯩꯈꯣꯏꯒꯤ ꯅꯕꯤꯒꯤ ꯁꯨꯟꯅꯠꯅꯤ꯫ ꯁꯂꯥꯝ ꯇꯧꯕꯗ ꯅꯦꯀꯤ ꯑꯁꯨꯛ ꯐꯪꯉꯤ꯫ ꯁꯂꯥꯝ ꯇꯧꯕ ꯃꯤꯅ ꯅꯦꯀꯤ, "ꯑꯁꯁꯂꯥꯃꯨ ꯑꯂꯩꯀꯨꯝ" ꯈꯛꯇ ꯍꯥꯏꯔꯒꯅ ꯅꯦꯀꯤ 10 ꯐꯪꯉꯤ꯫ "ꯑꯁꯁꯂꯥꯃꯨ ꯑꯂꯩꯀꯨꯝ ꯋꯔꯍꯃꯇꯨꯜꯂꯥꯍ" ꯍꯥꯏꯔꯒ ꯅꯦꯀꯤ 20 ꯐꯪꯉꯤ꯫ "ꯑꯁꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍꯨ" ꯍꯥꯏꯔꯒꯅ ꯅꯦꯀꯤ 30 ꯐꯪꯉꯤ꯫ ꯏꯆꯥ ꯁꯥ ꯅꯈꯣꯏ ꯍꯌꯦꯡꯗꯤ ꯁꯂꯥꯝ ꯇꯧꯔꯣꯏꯗ꯭ꯔꯥ ꯁꯥꯇ꯭ꯔꯁꯤꯡꯗ? "ꯇꯧꯔꯒꯦ ꯑꯣꯖꯥ"꯫ ꯑꯜꯍꯝꯗꯨꯂꯤꯜꯂꯥꯍ, ꯑꯆꯧꯕ ꯇꯕ꯭ꯂꯤꯛ ꯑꯃ ꯑꯣꯏꯈ꯭ꯔꯦ꯫ ꯇꯣ ꯁꯨꯃꯥꯏꯅ ꯏꯁꯥ ꯏꯁꯥꯅ ꯂꯩꯔꯤꯕ ꯗꯤꯄꯥꯔꯠꯃꯦꯟꯒꯤ ꯊꯕꯛꯇꯨ ꯇꯧꯅ ꯇꯧꯅ ꯑꯩꯈꯣꯏ ꯗꯥꯏ ꯑꯣꯏꯁꯦꯕ, ꯏꯟꯁꯥꯜꯂꯥꯍ꯫ ꯆꯤꯜꯂꯥ ꯇꯤꯟ ꯆꯤꯜꯂꯥ ꯊꯣꯛꯄ ꯉꯝꯗꯦꯅ ꯅꯥꯀꯜ ꯑꯃꯗ ꯂꯩꯊꯣꯛꯇꯅ ꯑꯩꯈꯣꯏꯗꯤ ꯗꯥꯏ ꯅꯠꯇꯦ, ꯑꯩꯈꯣꯏꯗꯤ ꯖꯤꯝꯃꯦꯗꯥꯔ ꯅꯠꯇꯦꯅ ꯂꯩꯊꯣꯛꯄꯁꯦ ꯇꯧꯔꯣꯏꯁꯦꯕ꯫ ꯑꯩꯈꯣꯏ ꯂꯣꯏꯅꯃꯛ ꯗꯥꯏꯅꯤ, ꯑꯩꯈꯣꯏ ꯂꯣꯏꯅꯃꯛ ꯃꯨꯁꯜꯃꯥꯟꯅꯤ, ꯑꯩꯈꯣꯏ ꯂꯣꯏꯅꯃꯛ ꯗꯤꯟꯒꯤ ꯖꯤꯝꯃꯦꯗꯥꯔ, ꯏꯟꯁꯥꯜꯂꯥꯍ꯫ ꯅꯨꯡꯉꯥꯏ ꯗꯣꯁꯇꯣ, ꯇꯥꯂꯤꯕꯥꯟꯁꯤꯡꯅ ꯑꯀꯟꯕ ꯃꯈꯣꯏꯅ ꯑꯋꯥꯕ ꯈꯥꯡꯉꯤꯉꯩ, ꯑꯣꯔ ꯑꯃꯦꯔꯤꯀꯥꯅ ꯃꯈꯣꯏꯗ ꯂꯥꯟꯗꯥ ꯇꯧꯔꯤꯉꯩ ꯇꯥꯟꯖꯥꯗꯨꯗ ꯃꯤ ꯀꯌꯥ ꯃꯨꯁꯜꯃꯥꯟ ꯑꯣꯟꯈꯤꯕꯒꯤ ꯋꯥꯔꯤ ꯃꯌꯥꯝ ꯇꯥꯔꯝꯒꯅꯤ꯫ ꯑꯩꯈꯣꯏꯁꯨ ꯇꯥꯏ, ꯂꯥꯏꯔꯤꯛ ꯑꯣꯏꯅꯁꯨ ꯐꯣꯡꯗꯣꯛꯄ ꯃꯌꯥꯝ ꯌꯥꯎꯈ꯭ꯔꯦ꯫ ꯀꯔꯝ ꯍꯥꯏꯅ ꯃꯨꯁꯜꯃꯥꯟ ꯑꯣꯟꯕꯒꯦ? ꯇꯥꯂꯤꯕꯥꯟꯒꯤ ꯃꯈꯨꯠꯇ ꯇꯥꯈ꯭ꯔꯕ ꯑꯪꯒ꯭ꯔꯦꯖ ꯃꯆꯥ ꯖꯥꯂꯤꯝꯁꯤꯡ, ꯑꯣꯛꯇꯕꯁꯤꯡ, ꯗꯨꯁꯃꯟꯅꯦ꯫ ꯗꯨꯁꯃꯟꯗꯨ ꯃꯨꯁꯜꯃꯥꯟꯁꯤꯡꯅ ꯐꯥꯔꯕꯗꯤ ꯍꯥꯠꯐꯝ ꯊꯣꯛꯄꯅꯦ꯫ ꯃꯈꯣꯏꯅ ꯐꯥꯈꯤꯕꯗꯤ ꯍꯥꯠꯂꯤ꯫ ꯒꯥꯏꯔꯁꯤꯅ ꯃꯨꯁꯜꯃꯥꯟ ꯐꯥꯔ ꯍꯥꯠꯇꯣꯛꯏ ꯃꯤ ꯅꯠꯇ꯭ꯔꯒ ꯖꯦꯜꯗ ꯊꯝꯃꯤ ꯃꯤ, ꯃꯈꯜ ꯃꯈꯜꯒꯤ ꯑꯋꯥ ꯄꯤ, ꯐꯨꯕꯤ ꯆꯩꯕꯤꯔꯤ꯫ ꯑꯗꯣ ꯃꯨꯁꯜꯃꯥꯟꯒꯤ ꯃꯈꯨꯠꯇ ꯇꯥꯔꯦ ꯀꯥꯐꯤꯔ ꯗꯨꯁꯃꯟꯁꯤꯡꯗꯣ꯫ ꯃꯨꯁꯜꯃꯥꯟ ꯁꯤꯄꯥꯍꯤ ꯃꯈꯩꯗꯨꯅ, ꯃꯨꯖꯥꯍꯤꯗꯤꯟ ꯑꯗꯒꯤ ꯇꯥꯂꯤꯕꯥꯟꯁꯤꯡꯗꯨꯅ ꯐꯨꯕꯤꯕ ꯆꯩꯕꯤꯕ ꯃꯍꯨꯠꯇ ꯕꯟ ꯇꯧꯗꯅꯤ ꯊꯝꯃꯦ, ꯆꯦꯟꯈꯤꯗꯅꯕ, ꯆꯠꯈꯤꯗꯅꯕ꯫ ꯃꯇꯝ ꯆꯥꯅ ꯑꯗꯨꯝ ꯆꯥꯛ ꯄꯤꯖꯩ, ꯃꯇꯝ ꯆꯥꯅ ꯇꯨꯝꯍꯜꯂꯤ ꯈꯣꯠꯍꯜꯂꯤ, ꯃꯈꯣꯏꯅ ꯅꯃꯥꯖ ꯁꯣꯟꯕ, ꯔꯣꯖꯥ ꯍꯦꯟꯕ ꯑꯗꯨꯝ ꯎꯍꯜꯂꯤ, ꯑꯃꯜ ꯏꯕꯥꯗꯠ ꯇꯧꯕ ꯎꯍꯜꯂꯤ꯫ ꯑꯗꯒꯤꯗꯤ ꯇꯞꯅ ꯇꯞꯅ ꯃꯈꯣꯏꯁꯤꯗ ꯏꯁꯂꯥꯝꯒꯤ ꯐꯖꯕ ꯅꯤꯇꯤ ꯅꯤꯌꯣꯝꯁꯤ ꯃꯈꯣꯏꯗ ꯇꯥꯍꯜꯂꯤ꯫ ꯑꯗꯨꯒꯤ ꯃꯇꯨꯡꯗ ꯃꯤ ꯃꯌꯥꯝ ꯑꯃ, ꯑꯪꯒ꯭ꯔꯦꯖ ꯃꯌꯥꯝ ꯃꯨꯁꯜꯃꯥꯟ ꯑꯣꯟꯈ꯭ꯔꯤꯗꯨꯅꯦ, ꯕꯣꯟꯗꯤ ꯑꯣꯏꯅ ꯊꯝꯕꯗ꯫ ꯅꯨꯄꯤ ꯑꯃ ꯃꯨꯁꯜꯃꯥꯟ ꯑꯣꯟꯈ꯭ꯔꯤꯗꯨꯅꯤ, ꯇꯥꯂꯤꯕꯥꯟꯒꯤ ꯀꯁꯇꯗꯤꯗ ꯊꯝꯕ ꯃꯇꯝꯗ, ꯃꯇꯝ ꯁꯥꯡꯅ ꯊꯝꯕ ꯀꯥꯟꯗꯨꯗ ꯃꯨꯁꯜꯃꯥꯟ ꯑꯣꯜꯂꯦ꯫ ꯀꯔꯤꯒꯤꯗꯃꯛꯇ ꯑꯣꯟꯕꯅꯣ? ꯃꯉꯣꯟꯗ ꯏꯟꯇꯔꯚ꯭ꯌꯨ ꯇꯧꯕ ꯃꯇꯝꯗ ꯀꯔꯤ ꯍꯥꯏ? ꯇꯥꯂꯤꯕꯥꯟ ꯚꯥꯏꯁꯤꯡꯅ ꯃꯈꯣꯏꯒꯤ ꯗꯨꯁꯃꯟ ꯑꯃ ꯑꯣꯏꯅ ꯃꯈꯣꯏꯒꯤ ꯃꯥꯌꯣꯛꯇ CID ꯇꯧꯋꯦꯅ ꯑꯩꯕꯨ ꯐꯥꯖꯤꯜꯂꯒ ꯊꯝꯕꯅꯤ꯫ ꯑꯗꯨꯕꯨ ꯃꯈꯣꯏ ꯅꯧꯖꯋꯥꯟ ꯉꯥꯛꯇꯅꯤ꯫ ꯑꯃꯠꯇ ꯅꯨꯄꯤ, ꯃꯈꯣꯏ ꯃꯈꯩꯅ ꯑꯩꯉꯣꯟꯗ, ꯑꯩ ꯅꯨꯄꯤ ꯂꯩꯁꯥꯕꯤ ꯁꯛ ꯐꯖꯕꯤ ꯑꯃ ꯑꯣꯏꯔꯒꯁꯨ, ꯑꯩꯉꯣꯟꯗ ꯑꯃꯨꯛ ꯐꯥꯎ ꯃꯈꯣꯏꯅ ꯃꯃꯤꯠꯅ ꯊꯥꯡꯒꯠꯇꯅ ꯑꯄꯥꯝ ꯅꯨꯡꯁꯤꯒꯤ ꯃꯑꯣꯡꯗ ꯌꯦꯡꯕ ꯇꯧꯗꯦ꯫ ꯀꯅꯥꯒꯨꯝꯕ ꯑꯃꯅ ꯑꯩꯉꯣꯟꯗ ꯈꯨꯠ ꯁꯣꯛꯄ ꯂꯩꯇꯦ꯫ ꯀꯅꯥꯒꯨꯝꯕ ꯑꯃꯅ ꯑꯩꯉꯣꯟꯗ ꯕꯦꯏꯖꯇꯤ ꯇꯧꯕ ꯂꯩꯇꯦ꯫ ꯃꯈꯣꯏ ꯃꯥꯒꯤ ꯃꯥꯒꯤ ꯃꯇꯝ ꯑꯣꯏꯔꯛꯄ ꯃꯇꯝꯗ ꯅꯃꯥꯖ ꯑꯗꯨꯝ ꯁꯣꯜꯂꯤ, ꯃꯈꯣꯏꯒꯤ ꯗꯤꯟꯒꯤ ꯙꯔꯃꯒꯤ ꯊꯕꯛ ꯑꯗꯨꯝ ꯇꯧꯏ, ꯀꯞꯄꯤ ꯂꯥꯎꯏ, ꯑꯜꯂꯥꯍꯒꯤ ꯃꯃꯥꯡꯗ ꯐꯔꯤꯌꯥꯗ ꯇꯧꯏ꯫ ꯇꯣ ꯁꯨꯃꯥꯏꯅ ꯇꯧꯕ ꯃꯈꯣꯏꯒꯤ ꯐꯖꯕ ꯅꯤꯇꯤ ꯅꯤꯌꯣꯝ ꯃꯌꯥꯝꯁꯤ ꯇꯥꯂꯤꯕꯥꯟꯒꯤ꯫ ꯑꯗꯨ ꯎꯕꯗ ꯑꯩ ꯃꯨꯁꯜꯃꯥꯟ ꯑꯣꯟꯕꯅꯤ, ꯏꯁꯂꯥꯝ ꯙꯔꯃꯁꯤ ꯑꯆꯨꯝꯕꯅꯤ, ꯃꯨꯁꯜꯃꯥꯟꯁꯤ ꯑꯁꯦꯡꯕ ꯏꯟꯁꯥꯟꯅꯤ, ꯃꯣꯏꯁꯤꯅ ꯈꯜꯂꯒ ꯃꯨꯁꯜꯃꯥꯟ ꯑꯣꯟꯕ ꯍꯥꯏꯔꯤꯕ꯫ ꯏꯟꯁꯥ ꯑꯜꯂꯥꯍ ꯑꯩꯈꯣꯏ ꯈꯨꯗꯤꯡꯃꯛꯁꯨ ꯑꯗꯨ ꯐꯤꯀꯔ ꯇꯧꯔꯒ ꯑꯩꯈꯣꯏꯒꯤ ꯖꯣꯕ ꯗꯤꯄꯥꯔꯠꯃꯦꯟꯗ ꯂꯩꯔꯁꯨ ꯑꯗꯨ ꯂꯩ ꯂꯩꯅ ꯗꯤꯟꯒꯤ ꯊꯕꯛ ꯇꯧꯁꯦ꯫ ꯚꯥꯏ, ꯃꯇꯝ ꯑꯃꯗꯗꯤ ꯍꯖꯔꯠ ꯑꯩꯈꯣꯏꯒꯤ ꯍꯤꯟꯗꯨꯁꯇꯥꯟꯁꯤꯗ ꯆꯍꯤ 950ꯃꯨꯛꯅꯤ ꯃꯨꯁꯜꯃꯥꯟꯁꯤꯡ ꯁꯥꯁꯣꯟ ꯇꯧꯔꯝꯃꯤꯁꯦꯀꯣ꯫ ꯃꯆꯦꯠ ꯃꯆꯦꯠ ꯈꯔ ꯃꯄꯨ ꯑꯣꯏꯅ ꯈꯔ ꯄꯨꯟꯁꯤꯜꯂꯒ 950ꯃꯨꯛꯅꯤ꯫ ꯃꯁꯤꯗ ꯄꯥꯟꯈꯤꯕ ꯃꯨꯁꯜꯃꯥꯟ ꯅꯤꯡꯊꯧꯔꯦꯟꯁꯤꯡꯁꯤ, ꯃꯁꯤꯗ ꯑꯛꯕꯔ ꯑꯃꯁꯨꯡ ꯃꯥꯏ ꯃꯆꯥꯅꯤꯄꯥ, ꯅꯠꯇꯦ, ꯁꯥꯖꯍꯥꯟ ꯅꯠꯇꯦ, ꯑꯛꯕꯔ ꯑꯃꯁꯨꯡ ꯃꯆꯥꯅꯤꯄꯥ ꯁꯂꯤꯝ ꯍꯥꯏꯕ ꯀꯔꯤꯁꯨ ꯍꯥꯏꯅꯕꯗꯣ, ꯀꯩꯅꯣ ꯃꯃꯤꯡꯁꯨ ꯖꯍꯥꯡꯒꯤꯔ ꯑꯅꯤ, ꯃꯈꯣꯏ ꯃꯄꯥ ꯏꯆꯥ ꯑꯅꯤꯁꯤ ꯈꯛ ꯅꯠꯇꯅ ꯄꯨꯔꯦ ꯍꯤꯟꯗꯨꯁꯇꯥꯟꯒꯤ ꯃꯇꯝ ꯁꯥꯡꯈ꯭ꯔꯕꯁꯤꯒꯤ ꯅꯤꯡꯊꯧ ꯄꯨꯝꯅꯃꯛꯁꯦ ꯑꯃ ꯐꯥꯎꯕ ꯃꯀꯣꯏ ꯀꯣꯛꯄ ꯌꯥꯎꯈꯤꯗꯦ꯫ ꯁꯤ ꯍꯖꯔꯠ ꯁꯦꯈꯨꯜ ꯏꯁꯂꯥꯝ ꯃꯧꯂꯥꯅꯥ ꯍꯨꯁꯦꯟ ꯑꯍꯃꯗ ꯃꯗꯅꯤ ꯅꯋꯔ ꯃꯔꯀꯗꯨꯅ ꯃꯥꯒꯤ ꯃꯛꯇꯨꯕꯥꯠ ꯍꯥꯏꯅ ꯂꯥꯏꯔꯤꯛꯇ ꯏꯔꯤꯃꯦ꯫ ꯌꯦꯡꯉꯨ, ꯄꯨꯔꯦ ꯍꯤꯟꯗꯨꯁꯇꯥꯟꯒꯤ ꯅꯤꯡꯊꯧ ꯆꯍꯤ 950ꯔꯣꯝ ꯄꯥꯜꯂꯝꯕꯁꯤꯗ ꯅꯤꯡꯊꯧ ꯆꯥ ꯀꯌꯥ ꯑꯣꯏꯔꯝꯒꯅꯤ? ꯑꯗꯨꯏꯗꯨ ꯑꯃ, ꯃꯈꯣꯏ ꯃꯄꯥ ꯏꯆꯥ ꯑꯅꯤꯁꯤ ꯈꯛ ꯅꯠꯇꯅ ꯑꯃꯠꯇ ꯃꯀꯣꯏ ꯀꯣꯛꯄ ꯌꯥꯎꯗꯦ꯫ ꯀꯣꯏ ꯌꯦꯠꯂꯤ, ꯇꯍꯖꯨꯗ ꯁꯣꯜꯂꯤ, ꯑꯣꯔ ꯀꯣꯏ ꯈꯥꯏ, ꯄꯨꯔꯥ ꯁꯨꯟꯅꯠꯀꯤ ꯄꯥꯕꯟ ꯑꯣꯏꯔꯝꯃꯦ ꯅꯤꯡꯊꯧ ꯑꯣꯏꯅ꯫ ꯍꯧꯖꯤꯛꯅ ꯍꯣꯝ ꯒꯥꯔꯗ ꯍꯦꯛ ꯑꯣꯏꯈꯤꯕꯗ ꯃꯀꯣꯏ ꯀꯣꯛꯈ꯭ꯔꯦ, ꯗꯥꯛꯇꯔ ꯑꯣꯏꯈꯤꯕꯗ ꯃꯀꯣꯏ ꯀꯣꯛꯈ꯭ꯔꯦ, ꯑꯣꯖꯥ ꯑꯣꯏꯈꯤꯕꯗ ꯃꯀꯣꯏ ꯀꯣꯛꯈ꯭ꯔꯦ, ꯅꯃꯥꯖ ꯁꯣꯟꯗ꯭ꯔꯦ꯫ ꯇꯣ ꯀꯔꯤꯅꯣ ꯇꯧꯁꯤ? ꯁꯔꯀꯥꯔꯒꯤ ꯗ꯭ꯌꯨꯇꯤ ꯇꯧꯔꯗꯤ ꯃꯨꯁꯜꯃꯥꯟ ꯑꯣꯏꯕ ꯌꯥꯗ꯭ꯔꯕ? ꯑꯂꯤꯌꯥꯖꯨꯕꯤꯜꯂꯥ꯫ ꯇꯣ ꯑꯥꯂꯝꯒꯤꯔ ꯑꯧꯔꯪꯖꯦꯕ ꯔꯍꯃতুꯜꯂꯥ ꯑꯂꯩꯁꯤ ꯄꯨꯔꯦ ꯍꯤꯟꯗꯨꯁꯇꯥꯟꯒꯤ ꯃꯇꯝ ꯁꯥꯡꯅ ꯅꯤꯡꯊꯧ ꯑꯣꯏꯔꯝꯃꯤꯃꯦ꯫ ꯆꯍꯤ 52, 3 ꯃꯥꯁꯤ ꯅꯤꯡꯊꯧ ꯑꯣꯏꯔꯝꯃꯤ꯫ 55 ꯀꯔꯤ ꯅꯤꯡꯊꯧ ꯑꯣꯏꯔꯝꯃꯤꯃꯦ꯫ ꯇꯣ ꯑꯥꯂꯝꯒꯤꯔꯁꯤ, ꯃꯥꯒꯤ ꯃꯃꯤꯡꯗꯤ ꯑꯥꯂꯝꯒꯤꯔ ꯑꯁꯤꯅꯤ, ꯐꯥꯔꯁꯤ ꯃꯔꯣꯟꯗ ꯊꯣꯟꯕ ꯂꯣꯟꯅꯤ, ꯃꯣꯏ ꯑꯁꯣꯝꯗꯒꯤ ꯂꯥꯛꯄꯅꯤꯅ꯫ ꯇꯣ ꯃꯥꯒꯤ ꯇꯥꯏꯇꯜꯗꯤ ꯀꯔꯤꯅꯣ? ꯃꯨꯍꯩꯌꯨꯗꯤꯟꯅꯦ꯫ ꯎꯂꯃꯥ ꯀꯦꯔꯥꯝꯁꯤꯡꯅ ꯃꯥꯒꯤ ꯇꯥꯏꯇꯜꯁꯤ ꯃꯨꯍꯩꯌꯨꯗꯤꯟ ꯑꯅ ꯄꯤ꯫ ꯑꯗꯨꯅ ꯃꯥꯒꯤ ꯃꯤꯡ ꯏꯇꯤꯍꯥꯁꯀꯤ ꯂꯥꯏꯔꯤꯛꯁꯤꯡꯗ ꯏꯕ ꯀꯥꯟꯗ ꯃꯨꯍꯩꯌꯨꯗꯤꯟ ꯑꯥꯂꯝꯒꯤꯔ ꯑꯧꯔꯪꯖꯦꯕ ꯔꯍꯃꯇꯨꯜꯂꯥꯍꯤ ꯑꯂꯩꯍꯤ ꯁꯨꯃꯥꯏꯅ ꯏꯌꯦ꯫ ꯇꯣ ꯃꯨꯍꯩꯌꯨꯗꯤꯟ ꯍꯥꯏꯁꯤ ꯀꯔꯤ ꯑꯔꯊꯅꯣ ꯚꯥꯏ? ꯗꯤꯟꯕꯨ ꯖꯤꯟꯗꯥ ꯇꯧꯕ, ꯗꯤꯟꯕꯨ ꯍꯤꯡꯒꯠꯍꯟꯕ ꯃꯤ ꯍꯥꯏꯕꯅꯦ꯫ ꯅꯤꯡꯊꯧꯒꯤ ꯐꯝꯗ ꯐꯝꯅ ꯐꯝꯅ ꯃꯥꯅ ꯗꯤꯟꯁꯤ ꯀꯔꯝꯍꯥꯏꯅ ꯍꯤꯡꯒꯗꯒꯦ ꯁꯤ ꯃꯥꯏ ꯐꯤꯀꯔ, ꯃꯥꯒꯤ ꯃꯩꯆꯥꯛ꯫ ꯑꯃꯔꯣꯝꯗ ꯎꯂꯃꯥꯏ ꯀꯤꯔꯥꯝ ꯑꯌꯥꯝꯕ ꯃꯥꯒꯤ ꯃꯥꯏꯀꯩꯗꯒꯤ ꯋꯥꯖꯤꯐꯥ ꯄꯤꯔꯒ ꯐꯇꯋꯥ ꯑꯥꯂꯝꯒꯤꯔꯤ ꯏꯍꯜꯂꯤꯃꯤ꯫ ꯆꯍꯤ ꯀꯌꯥ ꯆꯪꯉꯤ? ꯉꯁꯤ ꯐꯥꯎ ꯑꯌꯥꯝꯕ ꯐꯥꯎ ꯏꯟꯁꯥ ꯂꯩꯔꯅꯤ꯫ ꯁꯨꯃꯥꯏꯅ ꯃꯐꯝ ꯈꯨꯗꯤꯡꯃꯛꯇ ꯗꯤꯟꯁꯤ ꯀꯔꯝꯍꯥꯏꯅ ꯍꯤꯡꯒꯠꯍꯟꯒꯗꯒꯦ ꯍꯥꯏꯕꯁꯤ ꯃꯛꯇꯕ ꯀꯥꯌꯝ ꯇꯧꯅꯕ, ꯃꯗꯔꯁꯥ ꯀꯥꯌꯝ ꯇꯧꯅꯕ, ꯃꯁꯖꯤꯗꯀꯤ ꯏꯃꯥꯝꯁꯤꯡꯒꯤ, ꯃꯨꯑꯖꯤꯟꯁꯤꯡꯒꯤ ꯈꯤꯗꯃꯠ ꯇꯧꯅꯕ, ꯂꯩꯇ ꯂꯥꯏꯔꯕꯁꯤꯡꯒꯤ ꯁꯨꯃꯥꯏꯅ ꯗꯤꯟꯒꯤ ꯊꯕꯛꯁꯤ ꯆꯥꯎꯅ ꯇꯧꯕꯅ ꯃꯔꯝ ꯑꯣꯏꯔꯒ ꯃꯤꯌꯥꯝꯅ, ꯎꯂꯃꯥꯁꯤꯡꯅ ꯃꯥꯒꯤ ꯇꯥꯏꯇꯜ ꯃꯨꯍꯩꯌꯨꯗꯤꯟ, ꯗꯤꯟ ꯍꯤꯡꯒꯠꯍꯟꯕꯤ ꯍꯥꯏꯔꯝꯃꯦ꯫ ꯇꯣ ꯍꯧꯖꯤꯛꯅ ꯁꯔꯀꯥꯔꯒꯤ ꯗ꯭ꯌꯨꯇꯤ ꯑꯃ ꯇꯧꯈ꯭ꯔꯗꯤ, ꯈꯤꯇꯪꯕꯨ ꯑꯃꯨꯛꯀ ꯐꯝꯗꯨ ꯆꯥꯎꯈ꯭ꯔꯗꯤ, ꯃꯨꯍꯩꯌꯨꯗꯤꯟꯒꯤ ꯃꯍꯨꯠꯇ ꯀꯥꯃꯤꯎꯗꯤꯟ ꯍꯥꯏꯕ ꯇꯥꯔꯦ, ꯗꯤꯟ ꯃꯨꯊꯠꯄ ꯃꯤ ꯑꯗꯨ ꯑꯣꯏꯔꯦ꯫ ꯃꯁꯥꯁꯨ ꯗꯤꯟꯗꯨ ꯆꯠꯇ꯭ꯔꯦ, ꯃꯤꯁꯨ ꯆꯠꯍꯟꯗ꯭ꯔꯦ꯫ ꯁꯤ ꯀꯌꯥꯝ ꯂꯥꯏꯕꯛ ꯊꯤꯈ꯭ꯔꯕꯅꯣ? ꯁꯥꯔꯚꯤꯁ ꯃꯆꯥ ꯑꯃ ꯐꯪꯕꯗ ꯗꯤꯟ ꯊꯥꯗꯣꯛꯈ꯭ꯔꯦ꯫ ꯗꯣꯁꯇꯣ, ꯁꯥꯔꯚꯤꯁ ꯇꯧꯅ ꯇꯧꯅ ꯇꯧꯕ ꯁꯥꯔꯚꯤꯁꯇꯨ ꯍꯂꯥꯜ ꯀꯃꯥꯏꯅꯤ, ꯔꯤꯁ꯭ꯋꯥꯠ ꯀꯔꯞꯁꯟ ꯆꯥꯒꯅꯨ, ꯆꯨꯝꯅ ꯇꯧ, ꯏꯕꯥꯗꯠꯅꯦ꯫ ꯍꯂꯥꯜ ꯀꯃꯥꯏ ꯇꯧꯁꯤ ꯏꯕꯥꯗꯠꯅꯦ꯫ ꯑꯣꯖꯥ ꯑꯣꯏꯔꯁꯨ ꯑꯣꯖꯥ ꯑꯣꯏꯅ ꯑꯣꯏꯅ ꯅꯃꯥꯖꯤ ꯑꯣꯏꯌꯨ, ꯗꯤꯟꯗꯥꯔ ꯑꯣꯏꯌꯨ꯫ ꯄꯥꯏꯂꯣꯠ ꯑꯣꯏꯔꯁꯨ ꯄꯥꯏꯂꯣꯠ ꯑꯣꯏꯅ ꯑꯣꯏꯅ ꯅꯃꯥꯖꯤ ꯑꯣꯏꯌꯨ, ꯗꯤꯟꯗꯥꯔ ꯑꯣꯏꯌꯨ꯫ ꯑꯗꯨ ꯑꯣꯏꯕ ꯇꯥꯔꯗꯤ ꯑꯜꯂꯥꯍ ꯄꯥꯛꯅ ꯃꯤ ꯈꯨꯗꯤꯡꯃꯛ ꯔꯥꯖꯤ ꯑꯣꯏꯒꯅꯤ꯫ ꯃꯤ ꯈꯨꯗꯤꯡꯃꯛꯅ ꯃꯥꯏꯀꯩ ꯃꯥꯏꯀꯩꯗꯒꯤ ꯗꯤꯟꯒꯤ ꯃꯦꯍꯅꯠ ꯇꯧꯔꯛꯄꯁꯤꯗꯒꯤ ꯗꯤꯟꯁꯤ ꯑꯗꯨꯛꯀꯤ ꯃꯇꯤꯛ ꯋꯥꯡꯈꯠꯀꯅꯤ, ꯆꯥꯎꯈꯠꯀꯅꯤ ꯗꯣꯁꯇꯣ꯫ ꯄꯥꯏꯂꯣꯠ ꯑꯣꯏꯅ ꯅꯣꯡꯃ ꯑꯩꯅ ꯖꯤꯗꯥꯗꯒꯤ ꯖꯣꯍꯥꯟꯁꯕꯔꯒ ꯆꯠꯄ, ꯃꯗꯨꯗ ꯄꯨꯡ 7:30ꯃꯨꯛ ꯆꯠꯂꯦ ꯐ꯭ꯂꯥꯏꯠꯁꯤꯗ꯫ ꯅꯃꯥꯖ ꯃꯇꯝ ꯑꯅꯤ, ꯖꯣꯍꯔꯒ ꯑꯁꯔꯒꯁꯤ ꯐ꯭ꯂꯥꯏꯠꯇ ꯑꯗꯨꯝ ꯃꯇꯝ ꯑꯣꯏꯔꯦ꯫ ꯑꯗꯣ ꯅꯃꯥꯖ ꯃꯇꯝ ꯑꯣꯏꯔꯛꯄꯁꯤꯗ ꯄꯥꯏꯂꯣꯠꯇꯨꯅ ꯂꯥꯎꯊꯣꯔꯛꯑꯦ, "ꯄꯦꯁꯦꯟꯖꯔꯁꯤꯡ, ꯖꯣꯍꯔꯒꯤ ꯅꯃꯥꯖ ꯃꯇꯝ ꯑꯣꯏꯔꯦ, ꯅꯃꯥꯖ ꯁꯣꯟꯕꯤꯌꯨ"꯫ ꯑꯩ ꯀꯌꯥꯝ ꯍꯔꯥꯎꯔꯤ, ꯁꯨꯕꯍꯥꯅꯜꯂꯥꯍ, ꯑꯁꯃꯥꯟꯁꯤꯗ, ꯋꯥꯡꯈ꯭ꯔꯕ ꯑꯁꯃꯥꯟꯁꯤꯗ ꯅꯃꯥꯖꯒꯤ ꯗꯥꯋꯠ ꯄꯤꯔꯤ꯫ ꯑꯗꯨꯁꯨ ꯀꯅꯥꯅ? ꯄꯥꯏꯂꯣꯠꯇꯨꯅ꯫ ꯑꯗꯩꯗꯤ ꯀꯤꯕꯂꯥꯒꯤ ꯃꯥꯏꯀꯩ ꯁꯣꯝꯗꯅ ꯍꯥꯏꯔꯒ ꯐ꯭ꯂꯥꯏꯠꯇꯨꯒꯤ ꯃꯅꯨꯡꯗ ꯑꯆꯧꯕ ꯁꯨꯃꯨꯛ ꯄꯥꯛꯄ ꯑꯩꯈꯣꯏꯒꯤ ꯀꯔꯤꯗꯨ, ꯕ꯭ꯂꯦꯛꯕꯣꯔꯗꯀꯨꯝꯅ ꯑꯩꯈꯣꯏ ꯌꯥꯎꯔꯤꯕ, ꯃꯗꯨꯗ ꯑꯦꯔꯣ ꯃꯥꯔꯛ ꯄꯤꯔꯒ ꯀꯤꯕꯂꯥ ꯁꯣꯝꯗꯅꯁꯨ ꯇꯥꯛꯏ꯫ ꯄꯥꯏꯔꯤꯕꯁꯤꯒꯤ ꯁꯣꯝ ꯅꯥꯀꯟꯁꯤꯅ ꯀꯤꯕꯂꯥ ꯁꯨꯃꯥꯏꯅ ꯂꯩꯕꯅꯤ ꯍꯥꯏꯗꯅ ꯑꯆꯧꯕ ꯃꯥꯒꯤ ꯀꯔꯤꯗꯣ, ꯇꯤꯚꯤꯗꯨ ꯌꯥꯎꯔꯤ ꯃꯗꯨꯗ꯫ ꯑꯗꯨꯃꯥꯏꯅ ꯑꯦꯂꯥꯟ ꯇꯧꯔꯛꯄꯁꯤꯗ ꯑꯩ ꯍꯧꯒꯠꯂꯒ ꯋꯨꯖꯨ ꯇꯧꯒꯦꯅ ꯈꯜꯂꯤꯉꯩ ꯇꯥꯟꯖꯥꯁꯤꯗ ꯄꯥꯏꯂꯣꯠ ꯑꯅꯤꯗꯨꯅ ꯊꯧꯔꯤꯁꯤ ꯑꯃ ꯊꯣꯛꯂꯛꯑꯦꯕ꯫ ꯁꯨꯝ ꯆꯥꯎ ꯁꯥꯡꯉꯗꯅ ꯀꯌꯥꯝ ꯐꯖꯔꯤ ꯃꯁꯛ ꯃꯇꯧꯁꯤ, ꯃꯔꯥꯏꯕꯛꯁꯤꯗ ꯁꯖꯗꯥꯒꯤ ꯅꯤꯁꯥꯟ ꯂꯩ꯫ ꯑꯗꯨꯒ ꯇꯥꯏ ꯂꯥꯡꯕꯗꯤ ꯑꯗꯨꯝ ꯄꯨꯜꯂꯤ, ꯄꯥꯏꯂꯣꯠ ꯑꯃ ꯑꯣꯏꯕꯤ ꯐꯤꯖꯣꯜꯁꯨ ꯁꯦꯠꯂꯤ꯫ ꯑꯗꯨ ꯃꯈꯣꯏ ꯁꯨꯝ ꯍꯦꯛ ꯁꯥꯡꯖꯠ ꯉꯧꯔꯣꯛ ꯉꯧꯔꯣꯛ ꯀꯌꯥꯝ ꯅꯨꯡꯁꯤꯈ꯭ꯔꯦ꯫ ꯑꯗꯩꯗꯤ ꯃꯥꯅ ꯆꯪꯁꯤꯜꯂꯒ ꯅꯃꯥꯖ ꯁꯣꯟꯐꯝ ꯐ꯭ꯂꯥꯏꯠꯇꯨꯒꯤ ꯇꯨꯡꯂꯣꯝꯒꯤ ꯅꯥꯀꯟꯗꯨꯗ ꯃꯤ 10ꯃꯨꯛ ꯂꯦꯞꯄꯒ ꯖꯃꯥꯠ ꯁꯣꯟꯐꯝ ꯑꯃ ꯁꯦꯝꯃꯤꯕ꯫ ꯑꯗꯨꯒꯤ ꯃꯐꯝꯗꯨꯗ ꯃꯥꯅ ꯏꯃꯥꯝ ꯑꯣꯏꯔꯒ ꯖꯃꯥꯠ ꯑꯃ ꯁꯣꯟꯈ꯭ꯔꯦ꯫ ꯁꯨꯕ꯭ꯍꯥꯅꯜꯂꯥꯍ, ꯄꯥꯏꯂꯣꯠꯇꯨꯅꯤꯀꯣ꯫ ꯑꯗꯒꯤ ꯃꯥ ꯆꯪꯈ꯭ꯔꯒ ꯑꯅꯤꯁꯨꯕ ꯄꯥꯏꯂꯣꯠꯇꯣ ꯑꯃꯒ ꯊꯣꯛꯑꯦ, ꯃꯥꯅ ꯑꯃꯨꯛꯀ ꯑꯅꯤꯁꯨꯕ ꯖꯃꯥꯠ ꯁꯣꯜꯂꯦ꯫ ꯃꯣꯏꯅꯤ ꯆꯪꯈ꯭ꯔꯦ ꯃꯊꯪ ꯃꯊꯪ꯫ ꯑꯩꯁꯨ ꯋꯨꯖꯨ ꯇꯧꯔ ꯂꯥꯛꯄ ꯀꯥꯟꯗꯨꯗ ꯃꯤ ꯃꯉꯥ ꯇꯔꯨꯛ ꯇꯔꯦꯠ ꯅꯤꯄꯥꯟ ꯑꯃꯒ ꯄꯨꯜꯂꯦ, ꯑꯩꯅ ꯑꯃꯨꯛꯀ ꯏꯃꯥꯝ ꯑꯣꯏꯔ ꯁꯣꯜꯂꯦ꯫ ꯁꯨꯃꯥꯏꯅ ꯒ꯭ꯔꯨꯞ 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 ꯃꯨꯁꯜꯃꯥꯟ ꯐꯅ ꯌꯥꯝꯁꯨ ꯌꯥꯎꯔꯝꯃꯦ꯫ ꯎꯝꯔꯥ ꯇꯧꯔꯒ ꯍꯜꯂꯛꯄ ꯈꯣꯠꯂꯛꯄ ꯃꯣꯏ ꯃꯌꯥꯝꯁꯨ ꯌꯥꯎꯔꯝꯃꯤ꯫ ꯑꯣꯔ ꯑꯇꯩ ꯑꯇꯩ ꯁꯨꯝ ꯂꯥꯛ ꯑꯃ ꯍꯟꯕ ꯀꯥꯡꯕꯨꯁꯨ꯫ ꯁꯨꯃꯥꯏꯅ ꯅꯨꯄꯤ ꯐꯥꯎꯕꯗ ꯅꯤꯄꯥ ꯃꯈꯩ ꯁꯣꯟꯕ ꯂꯣꯏꯈ꯭ꯔ ꯃꯇꯨꯡꯗ ꯒ꯭ꯔꯨꯞ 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 ꯇꯧꯔꯒ ꯅꯨꯄꯤ ꯐꯥꯎ ꯖꯃꯥꯠ ꯁꯣꯜꯂꯦ꯫ ꯑꯩꯅ ꯍꯥꯏꯖꯔꯤꯕꯗꯤ ꯄꯥꯏꯂꯣꯠ ꯑꯣꯏꯔ ꯐꯥꯎꯗꯁꯨ ꯅꯃꯥꯖ ꯁꯣꯟꯒꯦ ꯍꯥꯏꯔꯗꯤ ꯁꯣꯟꯕ ꯉꯝꯕꯒꯤ ꯑꯜꯂꯥꯍꯅ ꯄꯥꯡꯒꯜ ꯄꯤꯔꯤ꯫ ꯋꯥꯡꯈ꯭ꯔꯕ ꯑꯇꯤꯌꯥꯗꯁꯨ ꯅꯃꯥꯖ ꯊꯥꯗꯣꯛꯇꯦ, ꯅꯃꯥꯖ ꯊꯥꯔꯣꯏ ꯃꯤꯗꯨꯗꯤ꯫ ꯗꯣꯁꯇꯣ, ꯇꯣ ꯁꯨꯃꯥꯏꯅ ꯍꯥꯏꯔꯤꯕ ꯐ꯭ꯂꯥꯏꯠ ꯑꯗꯨꯗ ꯄꯥꯏꯈꯠꯂꯝꯗꯥꯏꯗꯁꯨ ꯗꯨꯋꯥ ꯁꯣꯜꯂꯤ, ꯁꯨꯟꯅꯠꯀꯤ ꯑꯣꯏꯕ ꯗꯨꯋꯥꯗꯨ꯫ ꯄꯥꯏꯂꯣꯠꯅ ꯁꯣꯜꯂꯛꯏ, ꯂꯣꯏꯅꯃꯛ ꯇꯥꯔꯤ, ꯏꯜꯂꯤ꯫ "سبحان الذي سخر لنا هذا وما كنا له مقرنين وإنا إلى ربنا لمنقلبون" ꯁꯤ ꯀꯔꯤ ꯄꯥꯏꯂꯣꯠꯅ ꯁꯣꯜꯂꯛꯑꯦ꯫ ꯑꯗꯨ ꯇꯥꯔꯒ ꯂꯣꯏꯅꯃꯛꯁꯤ ꯏꯜꯂꯒ ꯀꯌꯥꯝ ꯄꯨꯛꯅꯤꯡ ꯅꯨꯡꯁꯤꯔꯤ, ꯁꯨꯕ꯭ꯍꯥꯅꯜꯂꯥꯍ꯫ ꯇꯣ ꯁꯨꯃꯥꯏꯅ ꯑꯩꯈꯣꯏꯅ ꯏꯁꯥꯒꯤ ꯗꯤꯟꯗ ꯑꯃꯜ ꯇꯧ ꯇꯥꯔꯗꯤ, ꯑꯗꯨꯒꯨꯝꯕ ꯐꯖ ꯐꯖꯕ ꯑꯃꯜꯗꯨ ꯎꯕ ꯀꯥꯟꯗ ꯈꯟꯊꯕ ꯉꯝꯕ ꯃꯤ ꯌꯥꯎꯕ ꯇꯥꯔꯗꯤ, ꯒꯩꯔ ꯀꯧꯝ ꯐꯥꯎꯕ ꯏꯃꯥꯟ ꯄꯨꯔꯛꯀꯅꯤ꯫ ꯏꯆꯤꯟ ꯏꯅꯥꯎꯁꯤꯡ, ꯑꯗꯨꯅ ꯑꯩꯈꯣꯏ ꯁꯥꯔꯚꯤꯁꯃꯦꯟꯅꯤ, ꯕꯤꯖꯤꯅꯦꯁꯃꯦꯟꯅꯤ, ꯑꯣꯖꯥꯅꯤ, ꯄ꯭ꯔꯣꯐꯦꯁꯔꯅꯤ ꯍꯥꯏꯗꯅ ꯑꯩꯈꯣꯏ ꯂꯩꯊꯣꯛꯄꯁꯤ ꯇꯧꯔꯣꯏꯁꯦ꯫ ꯂꯩꯔꯤꯕ ꯃꯐꯝꯗ ꯂꯩꯔꯒ ꯏꯟꯁꯥꯜꯂꯥꯍ ꯗꯤꯟ ꯇꯝꯕꯤꯅꯕ, ꯇꯥꯛꯄꯤꯅꯕ ꯍꯣꯠꯅꯁꯦ꯫ ꯂꯧ ꯃꯉꯥꯗ ꯂꯩꯔꯤꯕ SI ꯑꯩꯈꯣꯏ ꯐꯤꯔꯣꯖ ꯚꯥꯏ ꯑꯁꯤ ꯂꯝꯐꯦꯜꯒꯤ ꯔꯤꯝꯁ ꯔꯣꯗꯇꯨꯗꯩꯅꯤ꯫ ꯏꯅꯥꯛ ꯀꯩꯔꯥꯛ ꯈꯨꯟꯈ꯭ꯔꯕ ꯏꯃꯨꯡꯅꯤ꯫ ꯃꯄꯥ ꯊꯦꯀꯥꯗꯔꯅꯤ, ꯃꯅꯥꯎ ꯃꯌꯥꯝꯕ ꯃꯆꯤꯟꯃꯅꯥꯎ ꯑꯍꯨꯝꯁꯤ, ꯑꯃꯅ ꯏꯟꯖꯤꯅꯤꯌꯥꯔ, ꯑꯃꯅ ꯗꯥꯛꯇꯔ, ꯁꯨꯃꯥꯏꯅ ꯑꯣꯏꯔꯒ ꯃꯥꯅ ꯄꯨꯂꯤꯁ ꯑꯣꯏꯕꯅꯦ꯫ ꯕꯍꯔꯍꯥꯜ ꯃꯥꯅ ꯃꯨꯁꯜꯃꯥꯟ ꯑꯣꯜꯂꯛꯏꯁꯤ ꯀꯅꯥꯒꯤ ꯃꯦꯍꯅꯠꯇꯩꯅꯣ? ꯑꯩꯈꯣꯏ ꯇꯕ꯭ꯂꯤꯒ ꯋꯥꯂꯥ ꯑꯝꯇ ꯆꯪꯉꯝꯗꯦ, ꯃꯁꯛꯁꯨ ꯈꯪꯃꯟꯗꯦ, ꯑꯂꯤꯝ ꯑꯝꯇ ꯃꯥꯒ ꯎꯅꯔꯝꯗꯦ꯫ ꯃꯥꯒ ꯂꯣꯏꯅꯔꯤꯕ ꯃꯟꯁꯨꯔ ꯚꯥꯏ ꯍꯥꯏꯅ ꯄꯨꯂꯤꯁ ꯑꯃ, ꯄꯛꯀꯥ ꯅꯃꯥꯖꯤ, ꯂꯧ ꯃꯉꯥꯗꯒꯤ꯫ ꯍꯥꯏꯔꯤꯕ ꯃꯟꯁꯨꯔ ꯚꯥꯏꯁꯤ ꯅꯃꯥꯖꯤꯅꯤ꯫ ꯀꯕꯤ ꯀꯕꯥꯗ ꯃꯥ ꯖꯃꯥꯠꯇ ꯍꯦꯛ ꯆꯠꯂꯨꯕ ꯃꯤꯅꯤ꯫ ꯌꯥꯝꯅ ꯁꯥꯡꯅ ꯀꯨꯔꯕꯥꯅꯤ ꯄꯤꯕ ꯃꯤꯁꯨ ꯅꯠꯇꯦ꯫ ꯂꯦꯀꯤꯟ ꯄꯛꯀꯥ ꯅꯃꯥꯖꯤꯅꯤ꯫ ꯅꯃꯥꯖ ꯃꯇꯝ ꯍꯦꯛ ꯑꯣꯏꯕꯒ ꯃꯥꯅ ꯕꯥꯄꯨꯔꯥ ꯃꯁꯖꯤꯗꯇ ꯅꯃꯥꯖ ꯁꯣꯟꯕ ꯆꯠꯄ꯫ ꯕꯥꯔ ꯕꯥꯔ ꯃꯁꯤ ꯇꯧꯕꯁꯤꯗ ꯃꯥꯒ ꯂꯣꯏꯅꯕ ꯍꯧꯖꯤꯛꯀꯤ ꯀꯔꯤꯁꯦ, ꯐꯤꯔꯣꯜꯁꯤ꯫ ꯑꯗꯨꯗ ꯅꯣꯡꯃ ꯃꯥꯅ ꯍꯪꯉꯛꯄꯖꯥꯠꯅꯤ, "ꯃꯟꯁꯨꯔ ꯚꯥꯏ, ꯅꯪ ꯑꯗꯨꯝ ꯆꯠꯇꯅ ꯂꯩꯔꯤꯁꯤ ꯀꯔꯤꯅꯣ? ꯃꯁꯖꯤꯗꯇ ꯆꯠꯇꯅ ꯂꯩꯔꯤꯁꯤ ꯀꯩꯅꯣ?" ꯃꯟꯁꯨꯔꯗꯨꯅ ꯍꯥꯏꯕꯤꯔꯝ, "ꯚꯥꯏ, ꯑꯩꯈꯣꯏ ꯄꯨꯝꯅꯃꯛ ꯁꯦꯝꯕꯤꯔꯛꯄ ꯃꯄꯨ ꯑꯃ ꯂꯩꯌꯦꯕꯁꯦ, ꯃꯁꯤ ꯅꯪꯁꯨ ꯌꯥꯕ ꯅꯠꯇ꯭ꯔꯣ?" "ꯌꯥꯏ꯫" ꯃꯄꯨ ꯃꯥꯅ ꯌꯥꯕꯤꯅꯕꯒꯤꯗꯃꯛꯇ ꯃꯇꯝ ꯃꯉꯥꯒꯤ ꯅꯃꯥꯖ ꯁꯣꯜꯂꯨ, ꯃꯄꯨ ꯃꯍꯥꯛꯄꯨ ꯅꯤꯡꯉꯨ ꯍꯥꯏꯗꯅ ꯃꯍꯥꯛꯅ ꯍꯨꯀꯨꯝ ꯇꯧꯔꯦ꯫ ꯑꯗꯨꯅ ꯁꯤꯗ ꯂꯩ ꯂꯩꯅ ꯖꯣꯍꯣꯔ, ꯑꯁꯔ, ꯃꯒꯔꯤꯕ ꯁꯨꯝꯕ ꯃꯇꯝ ꯑꯍꯨꯝꯁꯤꯗꯤ ꯑꯌꯥꯝꯕ ꯃꯇꯝꯗ ꯑꯗꯨꯝ ꯃꯇꯝꯁꯤ ꯑꯣꯏꯔꯛꯏ, ꯃꯄꯨ ꯅꯤꯡꯕꯒꯤ ꯃꯇꯝꯁꯦ꯫ ꯑꯗꯨꯅ ꯃꯄꯨ ꯅꯤꯡꯕ ꯊꯥꯗꯣꯛꯑꯒ ꯏꯁꯥꯒꯤ ꯊꯕꯛ ꯇꯧꯗꯨꯅ ꯂꯩ ꯇꯥꯔꯗꯤ ꯃꯄꯨꯅ ꯑꯩꯈꯣꯏꯕꯨ ꯌꯥꯕꯤꯔꯣꯏ, ꯁꯥꯎꯒꯅꯤ꯫ ꯃꯄꯨꯅ ꯌꯥꯗ꯭ꯔꯕꯗꯤ ꯅꯣꯔꯣꯛ ꯇꯥꯅꯤ꯫ ꯑꯗꯨꯒꯤꯗꯃꯛꯇ ꯅꯣꯔꯣꯛꯀꯤ ꯃꯩꯗꯨ ꯀꯤꯕ ꯑꯃꯁꯨꯡ ꯃꯄꯨꯕꯨ ꯀꯤꯕꯗꯩ ꯑꯩ ꯆꯠꯂꯤꯕ ꯗ꯭ꯌꯨꯇꯤꯁꯤ ꯊꯥꯗꯣꯛ ꯊꯥꯗꯣꯛꯑꯒ ꯉꯥꯏꯍꯥꯛ ꯉꯥꯏꯍꯥꯛ ꯅꯃꯥꯖ ꯁꯣꯟ ꯂꯥꯛꯏꯁꯤꯅ ꯁꯤꯅ꯫ ꯑꯗꯨꯃꯥꯏꯅ ꯈꯖꯤꯛ ꯈꯖꯤꯛ ꯋꯥꯔꯤ ꯁꯥꯟꯅꯔꯒ ꯗꯣꯁꯇꯣ, ꯃꯃꯩꯊꯪꯗ ꯐꯤꯔꯣꯖꯁꯤ ꯃꯨꯁꯜꯃꯥꯟ ꯑꯣꯟꯒꯦꯅ ꯇꯌꯥꯔ ꯑꯣꯏꯔꯕ ꯀꯥꯟꯗꯨꯗ ꯃꯟꯁꯨꯔꯁꯤ ꯄꯨꯔꯛꯄꯅꯦ ꯗꯥꯔꯨꯜꯎꯂꯨꯝꯗ ꯑꯩꯒꯤ ꯅꯥꯛꯇ꯫ ꯁꯨꯝ ꯆꯥꯎ ꯁꯥꯡꯉꯗꯅ ꯃꯁꯥꯒꯁꯤ ꯅꯣꯏꯔꯗꯅ ꯖꯤꯟ ꯈꯣꯡꯒ꯭ꯔꯥꯎ ꯖꯤꯟ ꯈꯔ ꯑꯃ ꯂꯤꯠꯂꯒ ꯂꯥꯛꯑꯦ꯫ ꯑꯍꯥꯟꯕ ꯀꯩꯅꯣꯝ ꯀꯧꯔ ꯃꯃꯤꯡꯁꯦ꯫ ꯑꯩꯅ ꯋꯥꯔꯤ ꯈꯔ ꯁꯥꯟꯅꯔꯦ꯫ ꯑꯗꯨꯒꯤ ꯃꯇꯨꯡ ꯃꯥ ꯑꯁꯦꯡꯕ ꯑꯣꯏꯅ ꯊꯃꯣꯏꯗ ꯏꯁꯂꯥꯝꯒꯤ ꯑꯄꯥꯝꯕꯁꯤ ꯂꯩꯔꯦ ꯑꯃꯁꯨꯡ ꯃꯁꯤ ꯃꯟꯁꯨꯔ ꯚꯥꯏꯕꯨ ꯎꯕꯗꯩꯅꯤ, ꯃꯥꯒꯤ ꯅꯃꯥꯖ ꯁꯣꯟꯕ ꯃꯁꯖꯤꯗ ꯆꯪꯕꯁꯤꯗꯩꯅꯤ꯫ ꯑꯗꯩ ꯃꯥꯅ ꯑꯃꯟꯗ꯭ꯔꯛꯁꯨ ꯑꯩꯕꯨ ꯃꯁꯖꯤꯗꯇ ꯆꯠꯄꯁꯤ ꯌꯦꯡꯉꯨꯁꯤ ꯂꯥꯎ, ꯅꯃꯥꯖ ꯁꯣꯜꯂꯗꯤ ꯌꯦꯡꯉꯨ ꯈꯣꯠꯂꯨ, ꯑꯩꯕꯨ ꯌꯦꯡꯍꯜꯂꯤ, ꯃꯄꯥꯟꯗ ꯂꯦꯞꯄ ꯑꯩ ꯑꯗꯨꯝ ꯌꯦꯡꯉꯤ꯫ ꯏꯃꯥꯝ ꯑꯃꯅ ꯇꯧꯕ ꯈꯨꯗꯤꯡꯃꯛ, ꯇꯨꯡꯗ ꯂꯦꯞꯄ ꯈꯨꯗꯤꯡꯃꯛꯅ ꯆꯞ ꯆꯞ ꯃꯥꯟꯅ ꯇꯧꯕ ꯈꯣꯠꯄ, ꯃꯁꯤ ꯎꯕꯗ ꯑꯩ ꯌꯥꯝꯅ ꯄꯥꯝꯃꯛꯏ, ꯌꯥꯝ ꯅꯨꯡꯁꯤꯔꯛꯏ꯫ ꯑꯩꯈꯣꯏ ꯏꯁꯂꯥꯝ, ꯑꯩꯈꯣꯏꯒꯤ ꯍꯤꯟꯗꯨꯗ ꯁꯨꯝꯕ ꯂꯤꯡꯖꯦꯜ ꯃꯥꯟꯅꯕꯁꯤ ꯂꯩꯇꯦ꯫ ꯄꯟꯗꯤꯠ ꯑꯃꯒꯤ ꯃꯈꯥꯗ ꯂꯩꯒꯗꯕꯁꯨ ꯂꯩꯇꯦ, ꯀꯩꯁꯨ ꯂꯩꯇꯦ꯫ ꯁꯤꯗꯗꯤ ꯏꯃꯥꯝ ꯑꯃ ꯃꯈꯥꯗ ꯇꯧꯔꯤ ꯃꯌꯥꯝꯁꯤ ꯎꯕꯗ ꯑꯩ ꯌꯥꯝ ꯄꯨꯛꯅꯤꯡ ꯅꯨꯡꯁꯤ꯫ ꯁꯤꯒꯤ ꯗꯤꯁꯤꯄ꯭ꯂꯤꯟ, ꯁꯤꯒꯤ ꯐꯖꯕ ꯃꯌꯥꯝꯁꯦ꯫ ꯑꯗꯨꯅ ꯑꯩ ꯄꯥꯝꯗꯅ ꯂꯥꯛꯄꯅꯤ꯫ ꯁꯨꯃꯥꯏꯅ ꯀꯜꯃꯥ ꯁꯣꯜꯍꯜꯂꯒ ꯑꯣꯟꯈ꯭ꯔꯦ꯫ ꯉꯁꯤ ꯑꯩꯈꯣꯏꯗ ꯍꯦꯟꯅ ꯇꯍꯖꯨꯗ ꯄꯨꯖꯥꯅꯦ꯫ ꯅꯕꯤ ꯑꯂꯩꯍꯤ ꯁꯂꯥꯝ ꯇꯜꯋꯥꯔ ꯄꯥꯏꯔꯒ ꯆꯠꯂꯝꯃꯦ, ꯍꯧꯖꯤꯛ ꯐꯥꯎꯕ ꯇꯜꯋꯥꯔ ꯑꯗꯨꯝ ꯌꯥꯜꯂꯦ ꯆꯠꯂꯤꯃꯤꯅꯦ꯫ ꯀꯅꯥꯝ ꯍꯥꯠꯇ꯭ꯔꯁꯨ, ꯀꯅꯥꯝ ꯀꯩꯁꯨ ꯇꯧꯗ꯭ꯔꯁꯨ, ꯅꯕꯤꯒꯤ ꯁꯨꯟꯅꯠ ꯑꯩ ꯇꯜꯋꯥꯔ ꯌꯥꯡꯉꯦ, ꯍꯧꯖꯤꯛ ꯑꯗꯨꯝ ꯌꯥꯗꯦ꯫ ꯑꯁꯨꯃꯥꯏꯅ ꯇꯧꯅ ꯑꯌꯨꯛ ꯇꯍꯖꯨꯗꯀꯤ ꯅꯃꯥꯖ ꯁꯣꯜꯂꯒ ꯐꯖꯔꯒꯤ ꯅꯃꯥꯖꯁꯤ ꯃꯥꯅ ꯑꯖꯥꯟ ꯂꯧꯔꯝꯃꯤ꯫ ꯌꯨꯝꯊꯣꯡ ꯆꯠꯂꯒ ꯊꯣꯡ ꯊꯤꯜꯂꯤ꯫ "الصلاة خير من النوم" ꯍꯥꯏꯔꯤꯁꯤ ꯅꯃꯥꯖꯅ ꯇꯨꯝꯕꯗ ꯍꯦꯟꯅ ꯐꯩ ꯍꯥꯏꯔꯤꯅꯤ꯫ ꯑꯗꯨ ꯅꯣꯏ ꯇꯨꯝꯖꯜꯂꯤꯁꯤ ꯀꯔꯤꯒꯤꯅꯣ? ꯍꯧꯒꯠꯂꯣ꯫ ꯅꯣꯏ ꯑꯔꯤꯕ ꯃꯨꯁꯜꯃꯥꯟꯅꯤ, ꯑꯩꯗꯤ ꯑꯔꯥꯡꯇ ꯂꯥꯛꯄ ꯃꯨꯁꯜꯃꯥꯟꯅꯤ꯫ ꯅꯈꯣꯏꯅ ꯇꯨꯝꯕꯗꯤ ꯑꯩ ꯀꯔꯤ ꯑꯣꯏꯗꯣꯏꯅꯣ? ꯁꯤ ꯋꯥꯍꯩꯁꯤ ꯍꯥꯏꯔꯒ ꯃꯥꯏ ꯍꯧꯗꯣꯛꯏ꯫ ꯌꯦꯡꯉꯨ, ꯑꯜꯂꯥꯍꯅ ꯍꯤꯗꯥꯌꯠ ꯇꯧꯕꯤꯔꯕ꯫ ꯄꯨꯂꯤꯁ ꯑꯃꯒꯤ ꯃꯦꯍꯅꯠꯇꯒꯤ, ꯄꯨꯂꯤꯁ ꯑꯃꯅ ꯅꯃꯥꯖꯤ ꯑꯣꯏꯕꯗꯒꯤ, ꯄꯨꯂꯤꯁ ꯑꯃꯅ ꯗꯥꯏ ꯑꯣꯏꯕꯗꯒꯤ ꯈꯨꯗꯥꯏ ꯕꯟꯗꯥ ꯖꯍꯟꯅꯝꯗꯒꯤ ꯍꯤꯡꯉꯦ꯫ ꯑꯗꯨꯅ ꯗꯣꯁꯇꯣ, ꯑꯩꯈꯣꯏ ꯈꯨꯗꯤꯡꯃꯛ ꯗꯥꯏꯅꯦꯅ ꯈꯟꯒꯗꯕꯅꯤ꯫ ꯑꯉꯝꯕ ꯃꯑꯣꯡꯗ ꯐꯖꯕ ꯋꯥꯍꯩꯅ ꯋꯥꯇꯥꯅ ꯑꯇꯣꯞꯄ ꯏꯆꯤꯜ ꯏꯅꯥꯎ ꯕꯦꯗꯤꯟꯁꯤꯡꯗ ꯐꯥꯎꯕꯗ ꯗꯤꯟꯒꯤ ꯋꯥꯔꯤ ꯁꯥꯟꯅꯒꯗꯕꯅꯤ꯫ ꯍꯦꯛꯇ ꯃꯨꯁꯜꯃꯥꯟ ꯑꯣꯜꯂꯣꯅ ꯍꯥꯏꯕꯗꯤ ꯍꯥꯏꯔꯣꯏꯗꯕꯅꯤ꯫ ꯇꯧꯏꯒꯨꯝꯁꯨꯡ ꯋꯥꯔꯤꯗꯨ ꯁꯥꯟꯅꯔꯒ ꯏꯁꯂꯥꯝꯁꯦ ꯑꯆꯨꯝꯕꯅꯤ, ꯑꯩꯈꯣꯏ ꯅꯈꯣꯏ ꯃꯄꯨ ꯑꯃꯠꯇꯅꯤ, ꯁꯤꯔ ꯃꯇꯨꯡꯗ ꯍꯤꯡꯒꯠꯄ ꯍꯥꯏꯁꯤ ꯁꯣꯏꯗ꯭ꯔꯕꯅꯤ, ꯑꯣꯔ ꯁꯤꯔ ꯃꯇꯨꯡꯗ ꯁꯤ ꯋꯥꯍꯪ ꯄꯥꯎꯈꯨꯝ ꯇꯧꯒꯅꯤ ꯍꯥꯏꯕꯁꯤ ꯑꯗꯨꯅꯤ, ꯑꯗꯨꯅꯤ ꯍꯥꯏꯕ ꯀꯥꯟꯁꯤꯗ ꯁꯨꯝ ꯇꯦꯊꯔꯛꯀꯅꯤ, ꯁꯨꯝ ꯂꯣꯏꯅꯔꯛꯀꯅꯤ꯫ ꯑꯗꯨꯒꯤ ꯃꯇꯨꯡ ꯃꯐꯝ ꯃꯇꯝ ꯆꯥꯔꯛꯄ ꯀꯥꯟꯗ, "ꯚꯥꯏ, ꯌꯦꯡꯉꯣ, ꯁꯤꯗ꯭ꯔꯤꯉꯩꯗ ꯀꯜꯃꯥ ꯁꯣꯜꯍꯧꯕ ꯐꯅꯤ" ꯍꯥꯏꯕ ꯀꯥꯟꯗ ꯌꯥꯔꯛꯀꯅꯤ, ꯏꯟꯁꯥ ꯑꯜꯂꯥꯍ꯫ ꯁꯨꯃꯥꯏꯅ ꯑꯩꯈꯣꯏ ꯄꯨꯝꯅꯃꯛꯀꯤ ꯗꯥꯋꯠꯀꯤ ꯊꯕꯛ ꯇꯧꯒꯗꯕꯁꯤꯅ ꯍꯧꯖꯤꯛ ꯆꯤꯜꯂꯥ ꯋꯥꯂꯥ ꯈꯛꯇ ꯗꯥꯏ ꯑꯣꯏꯅ ꯈꯟꯈ꯭ꯔꯦ, 4 ꯃꯍꯤꯅꯥ ꯋꯥꯂꯥ ꯈꯛꯇ, ꯁꯥꯜ ꯋꯥꯂꯥ ꯈꯛꯇ ꯗꯥꯋꯠ ꯋꯥꯂꯥ ꯑꯣꯏꯅ ꯈꯟꯈ꯭ꯔꯦ꯫ ꯑꯩꯗꯤ ꯀꯩꯁꯨ ꯅꯠꯇꯦ ꯈꯟꯈ꯭ꯔꯦ꯫ ꯑꯗꯣ ꯃꯤ ꯃꯁꯤꯡ ꯊꯤꯕ ꯀꯥꯟꯗ ꯂꯣꯏꯅꯃꯛ ꯌꯥꯎꯔ ꯃꯁꯥ ꯄꯥꯗꯦ ꯍꯥꯏꯕꯗꯣ, ꯑꯗꯨꯝꯕꯒꯤ ꯋꯥꯔꯤ ꯇꯥꯈ꯭ꯔꯦ꯫ ꯑꯗꯨꯅ ꯏꯟꯁꯥ ꯑꯜꯂꯥꯍ ꯑꯩꯈꯣꯏ ꯂꯣꯏꯅꯃꯛ ꯏꯁꯥ ꯏꯁꯥꯁꯤ ꯗꯥꯏꯅꯤ, ꯖꯤꯝꯃꯦꯗꯥꯔꯅꯦꯅ ꯈꯜꯂꯒ ꯃꯐꯝ ꯃꯇꯝ ꯆꯥꯅ ꯑꯩꯈꯣꯏꯒ ꯂꯣꯏꯅꯔꯤꯕ ꯃꯤꯁꯤꯡꯗꯨꯗ ꯃꯐꯝ ꯃꯇꯝꯗꯨꯒ ꯃꯔꯤ ꯂꯩꯅꯕ ꯐꯖꯕ ꯃꯑꯣꯡꯗ ꯗꯥꯋꯠ ꯄꯤꯁꯦ, ꯏꯟꯁꯥ ꯑꯜꯂꯥꯍ꯫ ꯂꯥꯛꯀꯅꯤ, ꯗꯤꯟꯗ ꯂꯥꯛꯀꯅꯤ꯫ ꯕꯦꯅꯃꯥꯖꯤꯁꯨ ꯅꯃꯥꯖꯤ ꯑꯣꯏꯔꯛꯀꯅꯤ, ꯑꯣꯔ ꯕꯦꯗꯤꯟꯁꯨ ꯗꯤꯟꯗ ꯂꯥꯛꯀꯅꯤ꯫ ꯑꯜꯂꯥꯍ ꯄꯥꯛꯅ ꯄꯥꯡꯒꯜ ꯍꯥꯞꯄꯤꯁꯅꯨ꯫